ꯇꯥꯕ꯭ꯔꯣ ꯕꯦ? ꯇꯥꯏꯌꯦ ꯗꯥꯇꯣꯟ. ꯅꯪ ꯉꯁꯥꯏ ꯀꯥꯏ ꯆꯠꯂꯨꯒꯦ? ꯀꯩꯝ ꯆꯠꯇꯦ ꯅꯥꯏꯗꯦ. ꯑꯌꯥ, ꯅꯃꯥꯏꯗꯨꯗ ꯊꯥꯖꯤꯜꯂꯛꯎꯔꯅ? ꯑꯁꯦꯡꯕꯅꯦ ꯗꯥꯇꯣꯟ, ꯑꯩ ꯀꯩꯝ ꯆꯠꯇꯤꯌꯦ. ꯍꯥꯏꯔꯔꯣꯏꯅ. ꯉꯁꯥꯏ ꯅꯃꯥꯟꯅꯕꯤꯒ ꯆꯠꯂꯤꯗꯣ ꯀꯔꯤꯝ ꯆꯠꯇꯦ ꯍꯥꯏꯕ ꯉꯝꯕꯅꯦꯕꯀꯣ ꯅꯪ. ꯐꯩꯅ. ꯋꯥ ꯌꯥꯝ ꯂꯣꯠꯅꯤꯡꯉꯗꯤ ꯅꯪ ꯑꯩ ꯀꯔꯤꯝ ꯍꯥꯏꯔꯣꯏꯅ ꯅꯪ. ꯍꯦ. ꯗꯥꯇꯣꯟ ꯈꯝꯕꯟꯖꯥꯎ. ꯁꯦ, ꯁꯥꯎꯈꯤꯅꯣꯕ. ꯑꯩꯗꯣ ꯃꯃꯥꯒꯤ ꯍꯤꯗꯥꯛ ꯂꯩꯕ ꯆꯠꯂꯨꯕꯅꯦꯕ. ꯉꯁꯥꯏꯗꯣ ꯍꯣꯕꯦ ꯆꯠꯄꯗ ꯗꯥꯇꯣꯟꯅ ꯍꯥꯏꯔꯝꯃ ꯀꯥꯎꯔꯦ ꯍꯥꯏꯕ. ꯌꯥꯔꯦꯕ, ꯋꯥꯇꯩꯒ ꯉꯥꯡꯕꯤꯔꯛꯀꯅꯨ. ꯇꯥꯅꯤꯡꯗꯦ ꯑꯩ. ꯍꯣ, ꯑꯩꯒꯤ ꯁꯧꯒꯥ ꯅꯨꯡꯁꯤꯕ ꯁꯦꯕ. ꯑꯩ ꯂꯥꯟꯖꯔꯦ ꯍꯥꯏꯕ. ꯅꯤꯡꯊꯤꯕꯤ ꯃꯥꯏꯊꯣꯡꯗ ꯂꯩꯔꯥꯡꯅ ꯆꯣꯝꯅ ꯃꯥꯏꯊꯣꯡꯒꯤ ꯃꯒꯨꯜ ꯍꯥꯞꯂꯤꯕꯤ ꯅꯣꯡꯂꯤꯛꯅ ꯌꯩꯔꯤꯕ ꯃꯨꯔꯕ